मैम सिसे कइनोनेबा थंबाल लेखोकनेबको थंबाल लेखोकसे माने सिसे मी अमदा सुरुबा अदुगा मासे लोइना कोकथरेबा साइदा कोकथागिबगी लेरिसे मासे मसुजे लोइ चखरे थंबाल लेखोकसिगी मसुजे ओइजरम फनेकनेबको अदु सुमाइ लेरिबा मासे लोइ कोकथाग्रे अदुना सिसे लो कोकथरगा लांगसु लांगे अदुना तु साइदागा लोइ लांगेबको खरगा लांगिबा सिगी कइनोसे खुना मसुजे थंबाल लेखोकसे हापगा सुजरक्तोनेबको अदु यंगिनासे सुमाइ लेरे फनेकसे पुरा लोइरे थाइनगी फनेक मपान अपिपिदुबुदि ओइ अदु रेगसु फनेकसे खोगी अफबा कइनोनेबा ख्वांगनेबको अदु मासे सुमाइ मसुसे लोइना ओनग्रे लोइरंग मानग्रे सुमाइ थंबाल लेखोक मसु ओइ फनेकनेबको सुमाइ लेरे सि सुबुगी सुमु चरके अदुगा सिसिना फिगेनेबको सिसि फिगेसिना सिना नुंग चोटलगा लांगिबा अदु मासे अखोइना सि फोनददि मागे लांबसे याम कना उबा ngamdreबको मचे लांगिबा मपा अमदा हाजलगा चुबा नतमिना मरांग लांबो ओइबनिना मासे फोनदो फजना उबा ngamdre अदो सिसे मचु खरा हापगा सुजादोइनेबको कइनोसिना मपुसिना मसुसिसु खरा याक्सन हनबिरो सिदगिसु खरा याक्सन हनबिरो हाबा अदो मासे खोइन सुबा मतमदा सि मपानसे कक्सरोइबको तो मपान कक्तन सुजादोइने मैम अदुम येमिनसे कमाइना सुगे हाबदो अदो मागी सिसे मपानसे कक्तबा हाइसे माजे पुलप सुजामिना मतमदा मपानसे साइथ मपानसेदगी कोकथरपसिना लांजनबा खोतबा यावेबको सिदसु तौरइसे सुमाइना अदो सि तौदनबा मोंगदा फजना कक्तबा मोंगदा सुदोइनेबको अदो येमिनसे मैम सिगिसु मु वीडियो सेमजरक लेरे सि खोइ सुबा हौरागेको दो कइनोसे फिगेजे हाना पाइजरे फिगेजे याम कुइना चंगहनबा यादे मादे दुना खोइ सिंजे प्लेन वाटर निको केमता हापते सिदसु माजे तुमथोए तुमथोगा मासे याम कुइना सिंगा थंबा यादेबको पानजे जासे खोइना कोकथरक साइथरक तौद्रिनेदा लोइसनदोइनेबा सुमाइन तौरे दुगा सिसे फजना तुमथोनी मागे कइनोसे चांग माननबा सिंजे चांग मानना थुमनबा ओलगा सुमाइना मचु खर कोकरे मचु हापे माइ मचुसे खितंग याक्सन हनबिरो हाबनिना खना सान तौरगा मचुसे सेमे मचुसे फी अमदा फिनिचा अमदा हापगा सुमाइ तौरगा फुटले से आप चंजरे मासे खोगी नोंग चोटपगी मरांग तौबदुनेबको अदु लांगबदो उदुनबा मसुसिसु खरा हापतदि यारबदबा अदुदि मान तौरगा संजरे मपान केसन मांगदे मपानसे मिदी अखोगी कगा तौबसु यावेबको दो खदि कक्सद्रे कगा तौबदु नुंगाइतेना दुना याम कुइना मासे सिंदा खना सुबदा इसिंदा याम कुइना थमगा मतम लौबदु यारोइबा मपानसे कोकथरकनेबा दिस माइन तौजरे पानसु कोक चुनेदा ओइसिंदनि चनांग अमुक लाएको चनांग खरा थाजरे चनांग याम निनते खितंग लाक्त्रगदि मासे कनो तौरनिना लेखथरनिना थरा वाना दो नामसे खतलखा फजलसे
ꯁꯨꯃꯥꯏꯅ ꯂꯩꯔꯦ ꯃꯆꯨꯁꯦ ꯀꯩ ꯍꯥꯏꯗꯣꯏꯅꯣ ꯀꯔꯤꯕ ꯁꯖꯤ ꯃꯆꯨꯒꯤ ꯇꯥꯏꯞꯇ ꯇꯥꯔꯦꯀꯣ ꯁꯅꯥ ꯃꯥꯟꯕꯤꯁꯨ ꯅꯠꯇꯦ ꯁꯖꯤ ꯃꯆꯨ ꯁꯨꯃꯥꯏꯅ ꯂꯩꯔꯦ ꯃꯥꯒꯤ ꯂꯥꯡꯕ ꯈꯣꯠꯄ ꯅꯣꯡꯗ ꯇꯧꯕꯒꯤ ꯂꯥꯡꯕꯗꯣ ꯂꯩꯇ꯭ꯔꯦ ꯃꯄꯥꯟꯁꯨ ꯀꯩꯝꯇ ꯀꯣꯛꯇ꯭ꯔꯦ ꯁꯨꯃꯥꯏꯅ ꯂꯩꯔꯦ ꯂꯣꯏꯔꯒ ꯑꯃꯨꯛ ꯁꯨꯃꯥꯏꯅ ꯂꯩꯒꯦ ꯌꯦꯡꯃꯤꯟꯅꯁꯦ ꯃꯌꯥꯝ ꯁꯨꯃꯥꯏꯅ ꯑꯃꯨꯛ ꯐꯧꯖꯔꯦ ꯃꯥꯗꯤ ꯀꯩꯅꯣ ꯇꯧꯕ ꯌꯥꯗꯦꯕꯀꯣ ꯄꯣꯂꯥꯡ ꯈꯛꯇ ꯐꯧꯕ ꯈꯣꯠꯄ ꯌꯥꯗꯦꯕ ꯃꯥꯗꯤ ꯀꯣꯛꯊꯔꯒ ꯆꯨꯁꯟꯅꯗꯣꯏꯅꯦꯕ ꯑꯗꯨꯅ ꯁꯨꯃꯥꯏꯅ ꯑꯩꯈꯣꯏꯅ ꯆꯦꯔꯪ ꯊꯥꯔꯒ ꯁꯨꯃꯥꯏꯅ ꯑꯣꯏꯅ ꯄꯥꯛꯅ ꯇꯧꯔꯒ ꯐꯧꯔꯦꯕꯀꯣ ꯑꯗꯣ ꯃꯥꯁꯦ ꯐꯧꯔꯒ ꯁꯨꯃꯥꯏꯅ ꯊꯥꯗꯣꯛꯑꯒ ꯊꯝꯕꯁꯨ ꯑꯃꯨꯛ ꯌꯥꯗꯕ ꯁꯨꯃꯥꯏꯅ ꯐꯤ ꯑꯀꯪꯕ ꯑꯃꯅ ꯃꯥꯁꯦ ꯅꯥꯜꯂꯒ ꯆꯅꯥꯡ ꯊꯥꯈꯤꯕ ꯑꯗꯩ ꯃꯆꯨ ꯍꯥꯞꯄ ꯈꯣꯠꯄ ꯃꯥꯏ ꯃꯆꯨꯁꯦ ꯀꯣꯛꯁꯟꯅꯗꯅꯕ ꯅꯥꯜꯂꯒꯀꯣ ꯁꯦꯟꯅꯔꯒ ꯑꯗꯨꯝ ꯐꯧꯗꯣꯏꯅꯦ ꯍꯥꯏꯇꯥꯔꯦ ꯃꯥꯁꯦ ꯊꯥꯗꯣꯛꯑꯝꯕ ꯌꯥꯗꯦꯕ ꯐꯧꯔꯦꯅ ꯑꯗꯨꯒ ꯃꯥꯁꯦ ꯌꯥꯝ ꯆꯣꯠꯂꯤꯉꯩꯗ ꯂꯧꯁꯟꯕꯁꯨ ꯌꯥꯗꯦ ꯄꯨꯀꯪ ꯀꯪꯅ ꯂꯧꯁꯟꯕꯁꯨ ꯌꯥꯗꯦ ꯑꯩꯈꯣꯏꯅ ꯆꯥꯡ ꯑꯃ ꯃꯥꯒꯤ ꯑꯩꯈꯣꯏꯒꯤ ꯆꯣꯠꯂꯤꯉꯩꯗ ꯂꯧꯁꯜꯂꯗꯤ ꯑꯃꯨꯛ ꯆꯨꯁꯟꯅꯔꯛꯀꯗꯣꯏꯅꯦꯕꯀꯣ ꯑꯗꯨ ꯃꯥꯒꯤ ꯀꯣꯛꯊꯔꯛꯑꯔꯣꯏ ꯍꯥꯏꯕ ꯇꯟꯖꯥꯗꯣ ꯌꯦꯡꯉꯒ ꯑꯗꯨꯃꯥꯏꯅ ꯇꯧꯔꯒ ꯂꯧꯁꯜꯂꯒ ꯑꯥꯏꯔꯟ ꯇꯧꯗꯣꯏꯅꯦꯕꯀꯣ ꯑꯗꯨ ꯁꯨꯃꯥꯏꯅ ꯂꯩꯔꯦ ꯐꯤ ꯑꯃ ꯁꯤ ꯄꯨꯆꯣꯠ ꯆꯣꯠꯂꯦ ꯑꯗꯨ ꯁꯨꯃꯥꯏꯅ ꯇꯧꯔꯒ ꯁꯨꯝ ꯅꯥꯟꯊꯣꯛꯀꯗꯣꯏꯅꯦꯕ ꯁꯤ ꯃꯈꯥꯗꯥꯡ ꯑꯣꯜꯂꯒ ꯑꯃꯨꯛ ꯅꯥꯟꯈ꯭ꯔꯕꯅꯦ ꯑꯗꯨ ꯁꯤꯅ ꯑꯃꯨꯛ ꯃꯊꯛꯇꯨꯅꯦꯀꯣ ꯁꯨꯃꯥꯏꯅ ꯇꯧꯔꯒ ꯑꯗꯨꯝ ꯁꯦꯟꯅꯔꯒ ꯐꯧꯗꯣꯏꯅꯦ ꯅꯨꯡꯁꯥꯁꯤꯗ ꯁꯨꯃꯥꯏꯅ ꯂꯩꯔꯦ ꯃꯌꯥꯝꯁꯤꯅ ꯊꯝꯕꯥꯜ ꯂꯩꯈꯣꯛꯇ ꯀꯩ ꯀꯣꯛꯊꯈꯤꯕꯗꯣ ꯁꯤꯁꯦ ꯑꯃꯨꯛ ꯂꯧꯖꯔꯦ ꯏꯁꯤꯡ ꯇꯨꯝꯖꯔꯦ ꯃꯥꯁꯨ ꯑꯩꯈꯣꯏ ꯃꯄꯥꯟ ꯀꯩꯀꯥ ꯀꯩꯝ ꯂꯧꯊꯣꯛꯇꯦꯀꯣ ꯆꯞ ꯃꯥꯟꯅꯩ ꯁꯨꯃꯥꯏꯅ ꯇꯧꯔꯒ ꯏꯁꯤꯡ ꯍꯥꯏꯐꯦꯠ ꯆꯨꯝꯊꯣꯛꯑꯦ ꯁꯤꯁꯦ ꯃꯣꯏꯅ ꯑꯇꯣꯞꯄꯗ ꯁꯨꯔꯨꯕꯒꯤ ꯂꯥꯡꯉꯛꯄ ꯑꯗꯩ ꯃꯆꯨ ꯂꯣꯏ ꯀꯣꯛꯊꯈꯤꯕꯗꯨꯅꯦꯕꯀꯣ ꯑꯗ ꯁꯦꯝꯗꯣꯏꯅꯦ ꯊꯝꯕꯥꯜ ꯂꯩꯈꯣꯛ ꯃꯆꯨꯗꯣ ꯑꯃꯨꯛ ꯇꯥꯍꯜꯂꯛꯀꯗꯣꯏꯅꯤ ꯑꯩꯈꯣꯏ ꯏꯁꯤꯡ ꯍꯥꯟꯅ ꯆꯨꯝꯊꯣꯛꯑꯦ ꯁꯔꯞ ꯀꯩꯀꯥ ꯀꯩꯝꯇ ꯍꯥꯞꯇꯦꯀꯣ ꯑꯗꯨ ꯁꯨꯃꯥꯏꯅ ꯇꯧꯔꯦ ꯃꯥꯒꯤ ꯃꯆꯨꯁꯦ ꯊꯤꯠꯂꯦꯀꯣ ꯑꯗꯨꯒ ꯁꯨꯃꯥꯏꯅ ꯇꯧꯔꯒ ꯂꯣꯏꯁꯜꯂꯦ ꯊꯝꯕꯥꯜ ꯂꯩꯈꯣꯛ ꯑꯣꯟꯕ ꯍꯧꯔꯛꯑꯦ ꯁꯨꯃꯥꯏꯅ ꯂꯩꯔꯦꯀꯣ ꯃꯌꯥꯝ ꯁꯨꯃꯥꯏꯅ ꯂꯩꯔꯦ ꯐꯤꯒꯦꯗꯣ ꯃꯆꯨꯁꯦ ꯀꯩꯅꯣ ꯃꯆꯨ ꯇꯥꯔꯦꯀꯣ ꯒꯖꯔ ꯃꯆꯨ ꯍꯥꯏꯇꯥꯔꯦ ꯁꯨꯃꯥꯏꯅ ꯇꯥꯔꯦ ꯌꯥꯝ ꯐꯖꯔꯦ ꯃꯆꯨ ꯃꯥꯒꯤ ꯂꯥꯡꯕ ꯈꯣꯠꯄ ꯀꯩꯝꯇ ꯎꯗ꯭ꯔꯦ ꯑꯗꯨꯒ ꯃꯄꯥꯟꯁꯦ ꯁꯨꯃꯥꯏꯅ ꯂꯩꯔꯦ ꯃꯄꯥꯟꯁꯦ ꯀꯩꯝ ꯇꯧꯗ꯭ꯔꯦꯀꯣ ꯑꯩꯈꯣꯏ ꯀꯛꯁꯨ ꯀꯛꯆꯗꯦ ꯑꯗꯨ ꯁꯨꯃꯥꯏꯅ ꯇꯧꯔ ꯂꯩꯔꯦ ꯑꯗꯒꯤꯗꯤ ꯐꯅꯦꯛꯁꯦ ꯀꯩꯝꯇ ꯃꯥꯒꯤ ꯀꯩꯅꯣ ꯇꯧꯔꯝꯕꯁꯤꯡꯗꯣ ꯂꯥꯡꯉꯝꯕ ꯑꯩꯈꯣꯏꯒꯤ ꯃꯆꯤ ꯐꯣꯟꯗꯗꯤ ꯀꯥ ꯍꯦꯟꯅ ꯎꯗꯕ ꯑꯩꯈꯣꯏꯒꯤ ꯅꯣꯡꯅ ꯂꯥꯡꯈꯤꯕꯒꯤ ꯑꯗꯨꯗꯣ ꯂꯣꯏꯅ ꯀꯩꯅꯣ ꯇꯧꯔꯦ ꯁꯨꯃꯥꯏꯅ ꯂꯩꯔꯦ ꯑꯝꯇ ꯎꯗ꯭ꯔꯦ ꯃꯆꯨꯁꯦ ꯁꯨꯃꯥꯏꯅ ꯇꯥꯔꯦ ꯐꯅꯦꯛ ꯀꯩꯝꯇ ꯇꯧꯗ꯭ꯔꯦꯀꯣ ꯁꯤꯅꯦ ꯐꯤꯒꯦ ꯁꯨꯕꯒꯤ ꯁꯨꯃꯥꯏꯅ ꯇꯧꯖꯔꯦ ꯁꯤꯅ ꯁꯤꯗꯤ ꯑꯥꯏꯔꯟ ꯇꯧꯕꯁꯦ ꯑꯩꯈꯣꯏꯒꯤ ꯈꯔ ꯂꯨꯝꯕ ꯀꯩꯅꯣ ꯇꯧꯋꯦꯀꯣ ꯍꯥꯏꯗꯤ ꯁꯨꯃꯥꯏꯅ ꯂꯩꯔꯦ ꯃꯆꯨꯁꯦ ꯌꯥꯝ ꯅꯥꯜꯂꯦ ꯐꯖꯔꯦ ꯃꯌꯥꯝꯁꯤꯅ ꯊꯝꯕꯥꯜ ꯂꯩꯈꯣꯛ ꯑꯩꯈꯣꯏꯒꯤ ꯂꯣꯏ ꯀꯣꯛꯊꯔꯨꯕꯗꯣ ꯁꯨꯃꯥꯏꯅ ꯇꯧꯔꯦꯀꯣ ꯁꯨꯃꯥꯏꯅ ꯃꯆꯨꯁꯦ ꯁꯪꯉ ꯁꯨꯃꯥꯏꯅ ꯂꯩꯔꯦ ꯌꯥꯝ ꯐꯖꯔꯦ ꯃꯥꯒꯤ ꯍꯥꯟꯅꯒꯤ ꯃꯆꯨ ꯑꯗꯨꯝ ꯍꯜꯂꯛꯑꯦꯀꯣ ꯑꯗꯣ ꯃꯄꯥꯟꯁꯦ ꯁꯨꯃꯥꯏꯅ ꯂꯥꯛꯑꯦ ꯃꯥꯒꯤ ꯀꯩꯅꯣ ꯇꯧꯕ ꯂꯣꯏꯅ ꯁꯤꯁꯨ ꯃꯄꯥꯟꯁꯦ ꯂꯣꯏ ꯃꯨꯁꯜꯂꯒ ꯂꯣꯏ ꯀꯣꯛꯊꯔꯨꯔꯕꯅꯦꯕꯀꯣ ꯑꯗꯣ ꯃꯥꯒꯤ ꯃꯃꯤꯠ ꯀꯩꯀꯥ ꯂꯣꯏ ꯊꯣꯛꯂꯛꯑꯦ ꯑꯗꯣ ꯁꯨꯃꯥꯏꯅ ꯂꯩꯔꯦ ꯃꯥꯁꯨ ꯑꯩꯈꯣꯏꯒꯤ ꯃꯔꯥꯡ ꯁꯨꯕ ꯀꯥꯟꯗ ꯂꯣꯏ ꯊꯣꯛꯂꯛꯑꯦꯕꯀꯣ ꯃꯣꯏꯗꯤ ꯆꯨꯝꯅ ꯂꯩꯕꯕꯨꯗꯤ ꯏꯁꯤꯡ ꯆꯣꯠꯂꯒꯅ ꯍꯦꯟꯅ ꯂꯥꯡꯕꯁꯦ ꯊꯣꯛꯂꯛꯑꯦ ꯍꯥꯏꯇꯥꯔꯦ ꯑꯗꯣ ꯁꯨꯃꯥꯏꯅ ꯇꯧꯔꯒ ꯂꯩꯔꯦ ꯀꯩꯝꯇ ꯂꯥꯡꯗ꯭ꯔꯦ ꯊꯝꯕꯥꯜ ꯂꯩꯈꯣꯛꯁꯤ ꯁꯨꯃꯥꯏꯅ ꯁꯤ ꯃꯆꯨꯁꯦ ꯇꯥꯍꯜꯂꯦ ꯌꯥꯝ ꯌꯥꯛꯄꯗꯨꯁꯨ ꯑꯃꯨꯛ ꯑꯩꯈꯣꯏꯒꯤ ꯑꯍꯟꯅ ꯁꯦꯠꯀꯗꯕꯅꯤꯅ ꯁꯨꯃꯥꯏꯅ ꯑꯣꯏꯅ ꯇꯧꯕꯤꯔꯛꯑꯣꯅꯀꯣ ꯁꯨꯃꯥꯏꯅ ꯇꯧꯔꯦ